ꯍꯦꯜꯂꯣ ꯑꯦꯕ꯭ꯔꯤꯋꯥꯟ, ꯃꯌꯥꯝ ꯀꯃꯥꯏ ꯀꯃꯥꯏ ꯇꯧꯅꯔꯤꯒꯦ? ꯑꯩ ꯍꯧꯖꯤꯛꯁꯦꯀꯣ ꯑꯩꯈꯣꯏ ꯌꯨꯝꯒꯤ ꯃꯊꯛꯇꯅꯤ ꯀꯥꯔꯛꯏꯁꯦ꯫ ꯑꯗꯨꯒ ꯖꯦꯅꯝ ꯃꯌꯥꯝꯁꯦꯀꯣ ꯍꯟꯗꯛꯁꯦ ꯈꯔ ꯐꯕ ꯋꯥꯈꯜꯂꯦ꯫ ꯖꯦꯅꯝꯁꯦ ꯑꯩꯈꯣꯏꯒꯤ ꯃꯇꯣꯟ ꯆꯣꯡꯈꯠꯂꯛꯄꯩꯀꯣ, ꯂꯩ ꯁꯥꯠꯂꯛꯄꯒꯤ꯫ ꯃꯌꯥꯝ, ꯑꯩꯁꯦꯀꯣ ꯌꯦꯅꯝ ꯂꯦꯟꯒꯦ ꯍꯥꯏꯅ ꯃꯊꯛꯇ ꯀꯥꯔꯛꯄꯅꯦꯕ꯫ ꯑꯗꯣ ꯀꯥꯇꯨꯟ ꯑꯍꯨꯝ ꯑꯃꯗꯤ ꯂꯦꯜꯂꯦ, ꯑꯃꯗꯤ ꯍꯥꯟꯅꯅ ꯂꯦꯟꯈꯤꯕꯒꯤꯀꯣ ꯃꯇꯣꯟꯕꯨꯗꯤ ꯈꯔ ꯈꯔ ꯆꯣꯡꯈꯠꯂꯦ꯫ ꯑꯗꯨꯒ ꯃꯌꯥꯝ, ꯌꯦꯅꯝ ꯍꯥꯏꯕꯁꯤꯗꯤꯀꯣ ꯂꯦꯜꯂꯤꯉꯩꯗꯤ ꯐꯕ ꯍꯦꯟꯒꯠꯂꯛꯄꯅꯤ, ꯑꯅꯧꯕ ꯆꯣꯡꯈꯠꯂꯛꯄꯅꯤ ꯃꯅꯥꯁꯤꯡꯁꯦ꯫ ꯑꯗꯣ ꯍꯟꯗꯛꯁꯦ ꯂꯦꯟꯕꯁꯨ ꯀꯌꯥ ꯂꯦꯟꯗ꯭ꯔꯦꯕꯀꯣ, ꯑꯗꯨꯅ ꯌꯦꯅꯝꯁꯤꯁꯨ ꯈꯔ ꯐꯕ ꯋꯥꯈꯜꯂꯦ꯫ ꯑꯗꯣ ꯍꯌꯦꯡꯁꯦ ꯑꯩꯈꯣꯏ ꯀꯩꯅꯣ ꯇꯔꯄꯣꯟꯅꯤ, ꯑꯗꯨꯅ ꯇꯔꯄꯣꯟꯒꯤꯗꯃꯛꯇꯅꯦ ꯑꯩꯅ ꯌꯦꯅꯝꯁꯦ ꯈꯔ ꯂꯦꯜꯂꯦꯕꯀꯣ꯫ ꯑꯗꯣ ꯑꯩ ꯍꯧꯖꯤꯛ ꯁꯣꯔꯤꯌꯥꯗ ꯑꯩꯅ ꯄꯨꯔꯛꯏꯅꯤ, ꯁꯣꯔꯤꯌꯥꯁꯦ ꯁꯤꯗ ꯑꯗꯨꯝ ꯍꯥꯞꯄꯒꯦ ꯑꯩꯅ꯫ ꯑꯗꯣ ꯑꯩ ꯍꯣꯔꯦꯟꯁꯦ ꯉꯥꯏꯍꯥꯛ ꯅꯨꯡꯊꯤꯟ ꯑꯗꯨꯋꯥꯏꯗꯅꯦ ꯑꯩ ꯏꯅꯦꯝ ꯃꯅꯣꯏꯗ ꯆꯠꯂꯨꯅꯤ, ꯊꯕꯛ ꯈꯔ ꯌꯥꯎꯔꯨꯅꯤ꯫ ꯑꯗꯣ ꯚꯤꯗꯤꯑꯣꯁꯦ ꯑꯗꯨꯝ ꯌꯦꯡꯃꯤꯟꯅꯁꯤ ꯃꯌꯥꯝ, ꯉꯁꯤ ꯅꯨꯃꯤꯠꯇ ꯀꯔꯤ ꯀꯔꯤ ꯇꯧꯒꯦ ꯍꯥꯏꯕꯗꯣ꯫ ꯃꯌꯥꯝ, ꯉꯁꯤꯒꯤ 12ꯒꯤ ꯍꯩꯖꯥꯡꯁꯤꯗꯤꯀꯣ ꯏꯂꯤꯁꯥ ꯑꯣꯏꯅ ꯊꯣꯡꯉꯅꯤ꯫ ꯑꯗꯨꯒ ꯏꯂꯤꯁꯥꯁꯤꯁꯨ ꯎꯕꯗ ꯐꯖꯔꯦ꯫ ꯑꯗꯨꯒ ꯃꯅꯨꯡꯁꯤꯁꯨ ꯊꯨꯔꯝꯃꯦꯀꯣ꯫ ꯑꯗꯣ ꯏꯂꯤꯁꯥꯁꯦ ꯄꯥꯟꯒ ꯑꯃ ꯊꯣꯡꯗꯣꯏꯅꯤ, ꯑꯃꯅ ꯑꯥꯂꯨꯒ ꯑꯣꯏꯅ ꯑꯃ ꯊꯣꯡꯒꯅꯤ꯫ ꯑꯗꯣ ꯄꯄꯥ ꯃꯃꯥ ꯄꯥꯟ ꯆꯥꯗꯕꯒꯤꯀꯣ ꯑꯥꯂꯨꯒ ꯑꯣꯏꯅ ꯊꯣꯡꯕꯤꯗꯣꯏꯅꯤ ꯃꯣꯏꯒꯤꯅ꯫ ꯍꯧꯖꯤꯛꯁꯦ ꯄꯥꯟꯒ ꯏꯂꯤꯁꯥꯒꯁꯨ ꯊꯣꯡꯕ ꯂꯣꯏꯁꯜꯂꯦ꯫ ꯑꯗꯣ ꯃꯌꯥꯝ, ꯄꯥꯟꯁꯦꯀꯣ, ꯑꯩꯅ ꯅꯍꯥꯟ ꯌꯨꯝꯗ ꯆꯠꯂꯨꯕꯗꯣ ꯑꯗꯨꯗ ꯄꯤꯔꯛꯄ ꯄꯥꯟꯗꯨꯅꯤ꯫ ꯑꯗꯣ ꯑꯇꯩꯅ ꯏꯔꯣꯟꯕꯁꯨ ꯈꯔ ꯑꯃ ꯆꯥꯈꯔꯦ, ꯑꯗꯨꯒ ꯃꯔꯛꯇꯁꯨ ꯏꯂꯤꯁꯥꯒ ꯄꯥꯟꯒꯁꯨ ꯊꯣꯡꯕ ꯆꯥꯈꯔꯦꯕ꯫ ꯑꯩ ꯍꯧꯖꯤꯛꯁꯦꯀꯣ ꯍꯩꯖꯥꯡ ꯈꯥꯏꯗꯣꯛꯄ ꯍꯧꯖꯔꯦ꯫ ꯑꯗꯣ ꯑꯁꯤꯁꯤꯅ ꯄꯄꯥꯒꯤꯅꯤ꯫ ꯄꯄꯥꯁꯦ ꯃꯍꯤ ꯈꯛꯇ ꯆꯥꯏꯌꯦꯕ, ꯑꯂꯨ ꯆꯥꯗꯦ꯫ ꯑꯗꯨꯅ ꯃꯍꯤ ꯈꯛꯇ ꯍꯥꯞꯄꯦ꯫ ꯑꯗꯨꯒ ꯃꯀꯣꯛꯁꯨ ꯄꯥꯝꯃꯦꯅꯅꯦ, ꯑꯗꯣ ꯃꯀꯣꯛꯁꯤꯁꯨ ꯍꯥꯞꯄꯤꯔꯦ꯫ ꯑꯗꯨꯒ ꯃꯣꯔꯣꯛꯁꯦ ꯌꯥꯝꯅꯕꯨꯗꯤ ꯍꯥꯞꯇꯔꯦ, ꯃꯣꯔꯣꯛꯁꯦ ꯀꯌꯥ ꯆꯥꯗꯕꯅꯤꯅ ꯍꯩꯖꯥꯡꯗ꯫ ꯑꯗꯨꯒ ꯃꯌꯥꯝ, ꯃꯃꯥꯒꯤꯅ ꯑꯗꯨꯝ ꯑꯂꯨꯁꯨ ꯆꯥꯕꯅꯤꯅ ꯃꯃꯥꯒꯤꯗꯤ ꯑꯗꯨꯝ ꯑꯂꯨꯁꯨ ꯍꯥꯞꯄꯤꯔꯦ, ꯑꯗꯨꯒ ꯃꯍꯤꯁꯨ ꯈꯔ ꯍꯥꯞꯄꯤꯔꯦ꯫ ꯑꯗꯣ ꯃꯌꯥꯝ, ꯑꯩꯈꯣꯏ ꯍꯧꯖꯤꯛꯁꯦ ꯆꯥꯅꯕ ꯇꯧꯔꯒꯦ꯫ ꯆꯥ ꯂꯣꯏꯔꯒ ꯑꯃꯨꯛ ꯊꯦꯡꯅꯔꯁꯤ ꯃꯌꯥꯝ꯫ লৈ গৈছে তো। আলুটো বাকলিখিনি। ꯃꯌꯥꯝ, ꯑꯩ ꯍꯧꯖꯤꯛꯁꯦꯀꯣ ꯏꯅꯝꯃ ꯅꯣꯏꯗ ꯑꯃꯨꯛ ꯂꯥꯛꯑꯦ꯫ ꯑꯗꯣ ꯉꯁꯤꯁꯦꯀꯣ ꯅꯣꯡꯁꯦ ꯆꯨꯊꯔꯛꯑꯦꯕ꯫ ꯑꯗꯣ ꯇꯤꯔꯄꯥꯟꯁꯦ ꯉꯁꯥꯏ ꯈꯜꯂꯝꯕꯅꯤ, ꯑꯗꯨꯒ ꯍꯧꯖꯤꯛꯁꯦ ꯅꯨꯡꯁꯤꯠ ꯈꯤꯇꯪ ꯁꯤꯠꯂꯝꯕꯒꯤ ꯅꯣꯡ ꯇꯥꯔꯛꯄꯒꯤ ꯀꯣꯝꯊꯥꯅ ꯑꯃꯨꯛ ꯇꯥꯔꯛꯑꯦꯕ꯫ ꯏꯟꯖꯥꯡ ꯀꯩꯅꯣꯅꯦ꯫ ꯑꯩꯅ ꯉꯁꯥꯏꯗꯤꯅꯦ, ꯃꯥꯏꯗꯣ ꯀꯤꯂꯣ 3ꯂꯣ, 2 ꯍꯦꯟꯕ꯭ꯔꯥ ꯀꯩꯅꯣꯝ ꯇꯧꯕꯅꯦ, 3 ꯑꯗꯨꯃꯥꯏꯅ꯫ ꯏꯁ, ꯀꯩꯅꯣꯅꯦ, ꯅꯨꯡꯁꯥ ꯁꯥꯔꯤꯗꯨꯒ ꯁꯣꯝꯗ ꯁꯤꯗꯨꯒ ꯄꯨꯡꯉꯥꯎ ꯉꯥꯎ ꯍꯨꯝꯒꯠꯂ ꯆꯠꯂꯤꯅꯤꯅꯦ꯫ ꯑꯅꯤ ꯑꯅꯤꯒꯅꯦ꯫ ꯑꯁꯤ ꯄꯨꯂꯞ ꯄꯨꯂꯞꯁꯦ ꯂꯥꯏꯒꯤ꯫ ꯑꯗꯩꯗꯤ ꯃꯉꯥ ꯁꯦꯝꯕ ꯑꯅꯤ ꯌꯥꯎꯔꯣ꯫ ꯑꯗꯨꯅ ꯀꯅꯥꯅꯣ ꯂꯥꯏꯌꯣꯜꯂꯣ꯫ ꯑꯗꯨꯒ ꯍꯌꯦꯡ ꯄꯣꯔꯛꯀꯤꯁꯦ꯫ ꯈꯪꯉꯕꯅꯦꯕ꯫ ꯁꯤꯃ ꯅꯣꯡꯉꯥꯜꯂ ꯄꯨꯔꯛꯁꯧꯕ꯭ꯔꯥ? ꯑꯣ, ꯍꯌꯦꯡ ꯍꯨꯝꯅꯤ ꯇꯥꯕ꯭ꯔꯥ? ꯑꯗꯨꯅꯦ ꯑꯩꯅ ꯍꯌꯦꯡꯒꯤꯗꯣ ꯑꯩꯒꯥꯅ ꯑꯗꯨꯝ ꯁꯦꯝꯖꯔꯅꯤ, ꯑꯃꯅꯤ ꯈꯛꯇꯅꯤ꯫ ꯁꯟꯗꯥꯒꯤ ꯑꯃꯒ, ꯄꯣꯔꯣꯛꯇ ꯀꯩꯅꯣꯗꯤ ꯁꯟꯗꯥ ꯍꯩꯕꯒꯤ ꯀꯩꯁꯨ ꯌꯥꯝꯃꯣꯏꯕ ꯆꯠꯇꯣꯏꯗꯣ꯫ ꯑꯩꯅ ꯑꯗꯨꯝ ꯑꯩꯒꯥ ꯆꯠꯆꯔꯅꯤ ꯍꯥꯏꯅ ꯍꯥꯏ꯫ ꯍꯥꯏꯔꯣ꯫ D for, E for, E for ꯀꯩꯅꯣ? এইটো নেনে? এইটো নেনে? ꯕꯥꯏ ꯕꯥꯏ, ꯕꯥꯏ ꯕꯥꯏ ꯇꯧꯔꯣ꯫ ꯃꯈꯨꯠꯇꯨꯅ ꯕꯥꯏ꯫ ꯕꯥꯏ ꯕꯥꯏ꯫ Thank you ꯍꯥꯏꯈ꯭ꯔꯣ꯫ Thank you ꯍꯥꯏꯈ꯭ꯔꯣ꯫ ꯍꯥꯏꯔꯣ꯫ গুড নাইট দিলে তো thank you ক'ব। গুড নাইট ꯍꯥꯏꯗꯣꯛꯈ꯭ꯔꯣ꯫ ꯁꯣꯔꯤ, ꯁꯣꯔꯤ ꯀꯃꯥꯏ ꯍꯥꯏ? ꯁꯣꯔꯤ꯫ ꯍꯥꯎꯕ꯭ꯔꯣ? ꯍꯥꯎꯋꯤ ꯍꯥꯏꯔꯣ꯫ ꯍꯥꯎꯕ꯭ꯔꯣ? ꯍꯥꯎꯋꯤ ꯍꯥꯏꯔꯣ꯫ ꯑꯥꯏꯁ ꯀ꯭ꯔꯤꯝ ꯍꯥꯎꯕ꯭ꯔꯣ? ꯌꯥꯃꯤ ꯍꯥꯏꯔꯣ, ꯌꯥꯃꯤ ꯍꯥꯏꯔꯣ꯫ ꯌꯥꯃꯤ ꯍꯥꯏꯔꯣ꯫ বৌ, বেলেগকে দিওঁ না তাতে দিওঁ? ইয়াতে দে, য়ামি ন? ইয়াতে ৰাখক। ইয়াতে ৰাখক। য়ামি। হা? কি দিয়া হ'ব? য়ামি ন? প্লিজ, মইতো দিছোঁ। মই দিয়া। ꯁꯣꯝꯗ, ꯁꯣꯝꯗ꯫ ꯍꯥꯏ ꯇꯧꯔꯣ꯫ ꯍꯥꯏ ꯇꯧꯔꯣ꯫ ꯍꯥꯏ ꯇꯧꯔꯣ꯫ ꯍꯥꯏ꯫ ꯍꯥꯏ꯫ ꯍꯥꯏ ꯇꯧꯔꯣ꯫ ꯍꯥꯎꯕ꯭ꯔꯣ? ꯍꯥꯎꯋꯦ, ꯌꯥꯃꯤ ꯍꯥꯏꯔꯣ꯫ ꯌꯥꯃꯤ꯫ ꯆꯥꯔꯣ, ꯆꯥꯔꯣ꯫